ꯕꯤꯁꯃꯤꯜꯂꯥꯍꯤꯔ ꯔꯍꯃꯥꯅꯤꯔ ꯔꯍꯤꯝ꯫ ꯃꯨꯍꯇꯔꯝ ꯍꯖꯔꯥꯠ, ꯉꯁꯤ ꯑꯩꯈꯣꯏꯅ ꯅꯩꯅꯒꯗꯧꯔꯤꯕ ꯇꯣꯄꯤꯛ ꯑꯁꯤ ꯌꯥꯝꯅ ꯏꯃꯥꯟ ꯂꯩꯕ ꯅꯧꯖꯋꯥꯟ ꯑꯃꯒꯤ ꯌꯥꯝꯅ ꯄꯨꯛꯅꯤꯡ ꯅꯨꯡꯁꯤꯕ ꯋꯥꯔꯤ ꯑꯃꯒꯤ ꯃꯇꯥꯡꯗꯅꯦ꯫ ꯃꯇꯝ ꯑꯃꯗ ꯅꯧꯖꯋꯥꯟ ꯑꯃ ꯂꯩꯔꯝꯃꯦ꯫ ꯍꯥꯏꯔꯤꯕ ꯅꯧꯖꯋꯥꯟ ꯑꯁꯤ, ꯍꯥꯏꯔꯤꯕ ꯄꯥꯈꯪ ꯃꯆꯥ ꯑꯁꯤ ꯄꯩꯁꯥ ꯅꯨꯡꯁꯥꯒꯤ ꯌꯥꯝꯅ ꯗꯔꯀꯥꯔ ꯑꯣꯏꯔꯝꯃꯤ꯫ ꯄꯩꯁꯥ ꯇꯥꯟꯗꯕ ꯌꯥꯗ꯭ꯔꯦ꯫ ꯄꯩꯁꯥ ꯇꯥꯟꯅꯉꯥꯏꯒꯤꯗꯃꯛꯇꯅꯦꯅ ꯃꯐꯝ ꯑꯃꯗ ꯆꯠꯂꯝꯃꯦꯕ꯫ ꯍꯥꯏꯔꯤꯕ ꯃꯐꯝ ꯑꯁꯤꯗ ꯃꯨꯁꯜꯃꯥꯟꯁꯨ ꯒꯦꯔ ꯃꯨꯁꯂꯤꯝꯁꯨ ꯄꯨꯟꯅ ꯂꯩꯕ ꯃꯐꯝꯅꯦꯕ꯫ ꯃꯐꯝꯁꯤꯗ ꯂꯥꯛꯑꯒ ꯃꯍꯥꯛꯅ ꯊꯕꯛ ꯁꯨꯕ ꯍꯧꯔꯝꯃꯤ, ꯄꯩꯁꯥ ꯇꯥꯟꯕ ꯍꯧꯔꯝꯃꯤ꯫ ꯁꯨꯇꯤ ꯂꯩꯕ ꯅꯨꯃꯤꯠꯁꯤꯗ ꯃꯍꯥꯛꯅ ꯈꯜꯂꯝꯃꯦꯕ, "ꯑꯩ ꯖꯪꯒꯜꯒꯤ ꯃꯥꯏꯀꯩꯗ ꯆꯠꯂꯒ ꯁꯥ ꯇꯥꯟꯒꯦ"꯫ ꯁꯥ ꯇꯥꯟꯅꯉꯥꯏꯒꯤꯗꯃꯛꯇ ꯃꯍꯥꯛꯅ ꯇꯦꯟꯖꯩ ꯑꯃꯁꯨꯡ ꯇꯦꯟ ꯀꯥꯞꯅꯉꯥꯏꯒꯤ ꯄꯣꯠꯁꯛꯁꯤꯡꯁꯤ ꯂꯣꯏꯅꯃꯛ ꯇꯌꯥꯔ ꯇꯧꯔꯒ ꯖꯪꯒꯜꯒꯤ ꯃꯥꯏꯀꯩꯗ ꯆꯠꯂꯝꯃꯦ꯫ ꯃꯍꯥꯛꯅ ꯎꯆꯦꯛ ꯑꯃ ꯊꯦꯡꯅꯔꯝꯃꯤ꯫ ꯍꯥꯏꯔꯤꯕ ꯎꯆꯦꯛꯁꯤꯗ ꯑꯦꯝ ꯇꯝꯃꯒ ꯃꯍꯥꯛꯀꯤ ꯇꯦꯟꯁꯤꯅ ꯀꯥꯞꯄ ꯃꯇꯝꯁꯤꯗ ꯎꯆꯦꯛꯁꯤꯗꯅ ꯄꯥꯜꯍꯧꯗꯕꯤꯗ ꯊꯥꯞꯅ ꯂꯩꯕ ꯑꯉꯥꯡ ꯑꯃꯗ ꯇꯦꯟꯁꯤ ꯄꯥꯜꯂꯝꯃꯦꯕ꯫ ꯇꯦꯟꯁꯤ ꯑꯉꯥꯡꯁꯤꯗ ꯄꯥꯟꯕꯒ ꯑꯉꯥꯡꯁꯤ ꯈꯨꯗꯛꯇ ꯁꯤꯈ꯭ꯔꯦꯕ꯫ ꯑꯉꯥꯡꯁꯤ ꯁꯤꯈ꯭ꯔꯦ ꯈꯪꯕ ꯃꯇꯝꯁꯤꯗ ꯅꯧꯖꯋꯥꯟꯁꯤ ꯆꯦꯟꯗꯦꯕ꯫ ꯀꯔꯤꯒꯨꯝꯕ ꯑꯩꯈꯣꯏ ꯅꯈꯣꯏꯁꯤ ꯑꯣꯏꯔꯝꯕ ꯇꯥꯔꯕ, ꯃꯤ ꯑꯃꯐꯥꯎꯁꯨ ꯎꯗꯦ, ꯀꯅꯥ ꯑꯃꯐꯥꯎꯁꯨ ꯎꯍꯧꯕ ꯅꯠꯇꯦ, ꯀꯅꯥ ꯑꯃꯐꯥꯎꯕꯁꯨ ꯈꯪꯕ ꯅꯠꯇꯦꯅ ꯆꯦꯟꯈ꯭ꯔꯅꯦꯕ꯫ ꯑꯗꯨꯕꯨ ꯍꯥꯏꯔꯤꯕ ꯅꯧꯖꯋꯥꯟꯁꯤꯅ ꯆꯦꯟꯗꯦꯕ꯫ ꯑꯉꯥꯡꯁꯤꯒꯤ ꯃꯅꯥꯛꯇ ꯆꯠꯂꯦ, ꯑꯉꯥꯡꯁꯤ ꯂꯧꯈꯠꯂꯦ, ꯑꯗꯨꯒ ꯑꯉꯥꯡꯁꯤ ꯀꯅꯥꯅꯣ ꯍꯥꯏꯕꯁꯦ ꯁꯤ ꯊꯤꯒꯠꯂꯝꯃꯦ꯫ ꯑꯉꯥꯡꯁꯤꯒꯤ ꯃꯃꯥ ꯃꯄꯥ ꯀꯅꯥꯅꯣ ꯍꯥꯏꯕꯁꯤ ꯊꯤꯅꯔꯝꯃꯦ꯫ ꯐꯪꯕ ꯃꯇꯝꯗꯒꯤꯗꯤ ꯏꯁꯥꯏꯒꯤ ꯃꯆꯥ ꯑꯃ ꯑꯣꯏꯔꯝꯃꯦ꯫ ꯍꯥꯏꯕꯗꯤ ꯑꯉꯥꯡꯁꯤꯒꯤ ꯃꯃꯥ ꯃꯄꯥꯁꯦ ꯏꯁꯥꯏꯅꯦꯕ ꯑꯣꯏꯔꯝꯂꯤꯕꯁꯦ, ꯈ꯭ꯔꯤꯁꯇꯦꯟꯅꯦꯕ ꯑꯣꯏꯔꯤꯕꯁꯦ꯫ ꯃꯃꯥ ꯃꯄꯥꯁꯤꯅ ꯃꯉꯣꯟꯗ ꯍꯪꯉꯦꯕ, "ꯀꯔꯝꯍꯥꯏꯅ ꯁꯤꯔꯤꯕꯅꯣ?" ꯅꯧꯖꯋꯥꯟꯁꯤꯅ ꯍꯥꯏꯔꯤꯕꯁꯤ, "ꯇꯁꯦꯡꯅꯃꯛꯀꯤ ꯑꯩꯗꯤ ꯎꯆꯦꯛꯇ ꯑꯦꯝ ꯇꯝꯃꯒ ꯇꯦꯟꯁꯦ ꯀꯥꯞꯄꯅꯤ, ꯑꯗꯨꯕꯨ ꯎꯆꯦꯛꯇ ꯄꯥꯜꯍꯧꯗꯕꯤꯗ ꯑꯉꯥꯡꯁꯤꯗ ꯄꯥꯟꯈꯤꯕꯅꯤ, ꯑꯩꯒꯤ ꯑꯁꯣꯏꯕꯅꯤ꯫ ꯀꯔꯤꯒꯨꯝꯕ ꯅꯈꯣꯏꯅ ꯃꯥꯐ ꯇꯧꯕꯤꯕ ꯉꯝꯃꯦ, ꯑꯗꯨ ꯑꯣꯏꯇꯥꯔꯒꯗꯤ ꯃꯥꯐ ꯇꯧꯕꯤꯌꯨ" ꯁꯤꯅꯦꯕ ꯍꯥꯏꯔꯤꯕꯁꯤ꯫ ꯁꯤ ꯍꯥꯏꯅꯔꯤꯉꯩ ꯃꯔꯛꯁꯤꯗ ꯑꯇꯣꯞꯄ ꯑꯉꯥꯡꯁꯤꯒꯤ ꯃꯔꯤ ꯃꯇꯥꯁꯤꯡꯗꯨꯁꯨ ꯆꯪꯁꯟꯅꯔꯛꯑꯝꯃꯦꯕ꯫ ꯑꯉꯥꯡꯁꯤꯒꯤ ꯃꯔꯤ ꯃꯇꯥꯁꯤꯡꯁꯤꯒꯤ ꯃꯅꯨꯡꯗꯒꯤ ꯃꯤꯁꯛ ꯑꯃꯅ ꯍꯥꯏꯔꯤꯕꯁꯦ, "ꯅꯪꯅ ꯇꯦꯟ ꯀꯥꯞꯄꯒ ꯑꯉꯥꯡꯁꯤ ꯁꯤꯕꯅꯤ꯫ ꯅꯪꯅ ꯁꯣꯏꯔꯒ ꯀꯥꯞꯄꯤꯕ꯭ꯔꯥ, ꯅꯠꯇ꯭ꯔꯒꯅ ꯀꯥꯞꯀꯦꯅ ꯀꯥꯞꯄꯤꯕ꯭ꯔꯥ ꯑꯩ ꯈꯪꯗꯦ꯫ ꯑꯗꯨꯅ ꯇꯁꯦꯡꯅꯃꯛꯀꯤ ꯁꯤꯒꯤ ꯍꯤꯁꯥꯕ ꯀꯤꯇꯥꯕ ꯇꯧꯅꯉꯥꯏꯒꯤꯗꯃꯛꯇ, ꯁꯤꯒꯤ ꯕꯗꯂꯥ ꯂꯧꯅꯉꯥꯏꯒꯤꯗꯃꯛꯇ ꯀꯥꯖꯤꯒꯤ ꯃꯅꯥꯛꯇ ꯁꯨꯡꯁꯣꯏ ꯁꯣꯏꯗꯅꯃꯛꯀꯤ ꯆꯠꯀꯗꯕꯅꯤ" ꯁꯤꯅꯦꯕ꯫ ꯃꯈꯣꯏ ꯂꯣꯏꯅꯃꯛ ꯍꯥꯏꯔꯤꯕ ꯅꯧꯖꯋꯥꯟ ꯑꯁꯤ ꯀꯥꯖꯤꯒꯤ ꯃꯅꯥꯛꯇꯅꯦꯕ ꯄꯨꯔꯒ ꯂꯥꯛꯏꯕꯁꯤ ꯐꯦꯁꯂꯥ ꯇꯥꯍꯟꯅꯉꯥꯏꯒꯤꯗꯃꯛꯇ꯫ ꯀꯥꯖꯤꯁꯤꯗ ꯍꯥꯏꯔꯦ, "ꯑꯉꯥꯡꯁꯤ ꯃꯍꯥꯛꯅ ꯍꯥꯠꯄꯅꯤ, ꯃꯍꯥꯛꯅ ꯇꯦꯟ ꯀꯥꯞꯄꯒ ꯍꯥꯠꯄꯅꯤ, ꯑꯗꯨꯅ ꯃꯉꯣꯟꯗꯒꯤ ꯕꯗꯂꯥ ꯁꯨꯡꯁꯣꯏ ꯁꯣꯏꯗꯅꯃꯛꯀꯤ ꯂꯧꯒꯗꯕꯅꯤ" ꯁꯤꯅꯦꯕ ꯍꯥꯏꯔꯤꯕꯁꯤ꯫ ꯖꯕ ꯀꯥꯖꯤꯁꯤꯅ ꯍꯪꯕ ꯃꯇꯝꯁꯤꯗ ꯅꯧꯖꯋꯥꯟꯁꯤꯅ, ꯄꯥꯈꯪ ꯃꯆꯥꯁꯤꯅ ꯍꯥꯏꯔꯤꯕꯁꯤ, "ꯇꯁꯦꯡꯅꯃꯛꯀꯤ ꯑꯩꯅ ꯎꯆꯦꯛꯇ ꯌꯦꯝ ꯇꯝꯕꯅꯤ, ꯎꯆꯦꯛꯇ ꯄꯥꯟꯗꯕꯤꯗ ꯑꯉꯥꯡꯁꯤꯗ ꯄꯥꯟꯈꯤꯕꯅꯤ, ꯑꯩꯒꯤ ꯑꯁꯣꯏꯕꯅꯤ, ꯑꯩꯅ ꯁꯤꯒꯤꯁꯤ ꯁꯣꯏꯈꯤꯕꯅꯤ, ꯑꯩꯒꯤ ꯃꯤꯁꯇꯦꯛꯅꯤ" ꯁꯤꯅꯦꯕ ꯍꯥꯏꯔꯤꯕꯁꯤ꯫ ꯀꯥꯖꯤꯁꯤꯅ ꯍꯥꯏꯔꯤꯕꯁꯤ, "ꯅꯪꯒꯤ ꯇꯦꯟꯁꯤꯅ ꯄꯥꯜꯂꯒ ꯑꯉꯥꯡꯁꯤ ꯁꯤꯕ ꯅꯠꯇ꯭ꯔꯥ?" "ꯃꯥꯅꯤ" ꯁꯤꯅꯦ꯫ ꯑꯗꯨ ꯑꯣꯏꯇꯥꯔꯒꯗꯤ ꯀꯥꯖꯤꯁꯤꯅ ꯑꯃꯨꯛꯀ ꯑꯉꯥꯡꯁꯤꯒꯤ ꯃꯔꯤ ꯃꯇꯥꯁꯤꯡꯁꯤꯗ ꯍꯪꯉꯦ, "ꯅꯈꯣꯏ ꯀꯔꯤꯅꯣ ꯄꯥꯝꯂꯤꯕꯁꯤ? ꯀꯔꯝꯕ ꯕꯗꯂꯥꯅꯣ ꯄꯥꯝꯂꯤꯕꯁꯤ? ꯄꯣꯠꯁꯛ ꯑꯅꯤꯈꯛꯇꯅꯤ ꯂꯩꯔꯤꯕꯁꯤ꯫ ꯑꯉꯥꯡꯁꯤ ꯃꯥꯒꯤ ꯇꯦꯟꯁꯤꯅ ꯄꯥꯜꯂꯒ ꯁꯤꯕꯅꯤ, ꯑꯗꯨ ꯑꯣꯏꯇꯥꯔꯒꯗꯤ ꯁꯤꯒꯤ ꯗꯤꯌꯠ ꯑꯣꯏꯅ ꯑꯗꯥ ꯇꯧꯕ, ꯅꯠꯇ꯭ꯔꯒꯅ ꯑꯉꯥꯡꯁꯤ ꯁꯤꯔꯤꯕꯁꯤ ꯁꯤꯒꯤ ꯕꯗꯂꯥꯗꯒꯤ ꯍꯥꯏꯔꯤꯕ ꯅꯧꯖꯋꯥꯟꯁꯤꯕꯨ ꯀꯇꯜ ꯇꯧꯕ, ꯁꯤꯒꯤ ꯑꯅꯤꯁꯤꯒꯤ ꯃꯅꯨꯡꯗ ꯅꯈꯣꯏ ꯀꯔꯝꯕ ꯄꯥꯝꯕꯅꯣ ꯁꯤꯅꯦꯕ꯫ ꯑꯉꯥꯡꯁꯤꯒꯤ ꯃꯔꯤ ꯃꯇꯥꯁꯤꯡꯁꯤꯅ ꯍꯥꯏꯔꯤꯕꯗꯤ, "ꯑꯩꯈꯣꯏꯒꯤꯁꯨ ꯊꯋꯥꯏ ꯆꯠꯈꯤꯕꯅꯤ, ꯑꯗꯨꯅ ꯊꯋꯥꯏꯒꯤ ꯕꯗꯂꯥꯗ ꯍꯥꯏꯔꯤꯕ ꯅꯧꯖꯋꯥꯟꯁꯤꯒꯤ, ꯍꯥꯏꯔꯤꯕ ꯄꯥꯈꯪ ꯃꯆꯥꯁꯤꯒꯤ ꯊꯋꯥꯏꯁꯨ ꯂꯧꯒꯗꯕꯅꯤ, ꯃꯍꯥꯛꯁꯤ ꯍꯥꯠꯀꯗꯕꯅꯤ" ꯁꯤꯅꯦꯕ ꯍꯥꯏꯔꯤꯕꯁꯤ꯫ ꯀꯥꯖꯤꯁꯤꯅ ꯐꯦꯁꯂꯥꯒꯤ ꯇꯣꯔ ꯄꯔꯗ ꯍꯥꯏꯔꯤꯕꯁꯤ, ꯉꯁꯤ ꯍꯥꯏꯔꯤꯕ ꯐꯦꯁꯂꯥꯁꯤ ꯄꯨꯔꯥ ꯇꯧꯕ ꯈꯤꯇꯪ ꯅꯨꯡꯉꯥꯏꯇꯦ, ꯑꯗꯨꯅ ꯏꯔꯥꯏꯒꯤ ꯅꯨꯃꯤꯠꯇ, ꯖꯨꯃꯥ ꯅꯨꯃꯤꯠꯇ, ꯖꯨꯃꯥ ꯅꯃꯥꯖ ꯁꯣꯟꯕ ꯂꯣꯏꯔꯕ ꯃꯇꯨꯡꯗꯨꯗ ꯑꯔꯣꯏꯕ ꯐꯦꯁꯂꯥ ꯑꯣꯏꯅ ꯇꯥꯁꯤ, ꯑꯗꯨꯅ ꯍꯥꯏꯔꯤꯕ ꯅꯧꯖꯋꯥꯟ ꯑꯁꯤ ꯖꯦꯜꯗ ꯊꯥꯖꯤꯜꯂꯨ ꯁꯤꯅꯦꯕ ꯍꯥꯏꯔꯤꯕꯁꯤ꯫ ꯖꯦꯜꯗ ꯊꯥꯖꯤꯟꯈ꯭ꯔꯦ꯫ ꯅꯧꯖꯋꯥꯟ ꯖꯦꯜ ꯃꯅꯨꯡꯗꯅꯦꯕ ꯂꯩꯔꯤꯕꯁꯤ꯫ ꯑꯗꯨꯕꯨ ꯖꯦꯜꯒꯤ ꯃꯅꯨꯡꯁꯤꯗ ꯂꯩꯔꯤꯕ ꯖꯦꯂꯔꯁꯤꯗ ꯃꯍꯥꯛꯅ ꯍꯥꯏꯌꯦꯕ, "ꯇꯁꯦꯡꯅꯃꯛꯀꯤ ꯑꯣꯏꯅ ꯑꯩꯁꯦ ꯑꯁꯨꯃꯥꯏꯅ ꯑꯉꯥꯡꯁꯤꯗ ꯁꯣꯏꯗꯅ ꯑꯩꯒꯤ ꯇꯦꯟꯁꯤꯅ ꯄꯥꯜꯂꯒ ꯑꯉꯥꯡꯁꯤ ꯁꯤꯈꯤꯕꯅꯤ꯫ ꯑꯗꯨꯕꯨ ꯀꯥꯖꯤꯅ ꯐꯦꯁꯂꯥ ꯇꯥꯔꯤꯕꯁꯤ ꯖꯨꯃꯥꯒꯤ ꯅꯨꯃꯤꯠ, ꯏꯔꯥꯏ ꯅꯨꯃꯤꯠ ꯅꯃꯥꯖ ꯃꯇꯨꯡꯗ ꯑꯩꯁꯤꯕꯨ ꯑꯉꯥꯡꯁꯤꯒꯤ ꯕꯗꯂꯥꯗ ꯀꯇꯜ ꯇꯧꯕ ꯍꯥꯏꯅ ꯐꯦꯁꯂꯥ ꯇꯥꯔꯅꯤ ꯁꯨꯡꯁꯣꯏ ꯁꯣꯏꯗꯅꯃꯛꯀꯤ꯫ ꯑꯗꯨꯅ ꯇꯁꯦꯡꯅꯃꯛꯀꯤ ꯑꯣꯏꯅ ꯍꯥꯏꯔꯤꯕ ꯐꯦꯁꯂꯥ ꯑꯁꯦ ꯑꯩꯒꯤ ꯏꯃꯥ ꯏꯄꯥꯁꯨ ꯀꯅꯥ ꯑꯃ ꯐꯥꯎꯕ ꯈꯪꯗꯦ꯫ ꯑꯗꯨꯒ ꯑꯩꯉꯣꯟꯗ ꯑꯃꯥꯅꯠ ꯈꯔ ꯑꯃꯁꯨ ꯂꯩꯔꯤ꯫ ꯍꯥꯏꯔꯤꯕ ꯑꯃꯥꯅꯠꯁꯤꯡꯁꯦ ꯑꯩ ꯑꯗꯥ ꯇꯧꯔꯝꯃꯨꯒꯦ, ꯑꯗꯨꯒ ꯏꯃꯥ ꯏꯄꯥꯗꯁꯨ ꯈꯪꯍꯜꯂꯝꯒꯦ꯫ ꯇꯁꯦꯡꯅꯃꯛꯀꯤ ꯑꯣꯏꯅ ꯑꯩ ꯉꯁꯤ ꯆꯠꯈꯤꯒꯦ, ꯖꯨꯃꯥ ꯅꯃꯥꯖ ꯑꯗꯥ ꯇꯧꯗ꯭ꯔꯤꯉꯩ ꯃꯃꯥꯡ ꯃꯃꯥꯡꯗ ꯑꯩ ꯁꯨꯡꯁꯣꯏ ꯁꯣꯏꯗꯅꯃꯛꯀꯤ ꯂꯥꯛꯀꯦ꯫ ꯑꯩ ꯏꯁꯥꯁꯤ ꯃꯨꯁꯜꯃꯥꯟꯅꯤ, ꯀꯩꯗꯧꯅꯨꯡꯗ ꯑꯩ ꯋꯥꯗꯥ ꯈꯤꯂꯥꯐꯤ ꯇꯧꯔꯣꯏ ꯁꯤꯅꯦꯕ ꯍꯥꯏꯔꯤꯕꯁꯤ꯫ ꯇꯁꯦꯡꯅꯃꯛꯀꯤ ꯑꯗꯨꯒꯨꯝꯂꯕ ꯖꯦꯜꯗ ꯂꯩꯔꯤꯕ ꯃꯤꯁꯛ ꯑꯃ, ꯃꯤ ꯑꯃꯕꯨ ꯍꯥꯠꯄꯒꯤ ꯕꯗꯂꯥꯗ ꯃꯍꯥꯛ ꯑꯁꯤ ꯐꯥꯁꯤ ꯇꯧꯔꯒ ꯍꯥꯠꯀꯗꯧꯔꯤꯕ ꯃꯤꯁꯛ ꯑꯃꯗ ꯀꯌꯥ ꯌꯥꯝꯅ ꯊꯥꯖꯔꯝꯒꯅꯤ꯫ ꯖꯦꯂꯔꯁꯤꯅ "ꯑꯩ ꯃꯨꯁꯜꯃꯥꯟꯅꯤ" ꯍꯥꯏꯕꯁꯤ ꯇꯥꯕ ꯃꯇꯝꯁꯤꯗ, ꯃꯨꯁꯜꯃꯥꯟꯗꯤ ꯑꯆꯨꯝꯕ ꯆꯠꯄꯅꯤ, ꯋꯥꯗꯥ ꯈꯤꯂꯥꯐꯤ ꯀꯩꯗꯧꯅꯨꯡꯗ ꯇꯧꯗꯕꯅꯦꯅ ꯈꯜꯂꯒ ꯃꯍꯥꯛꯅ ꯃꯥꯒꯤ ꯖꯨꯝꯃꯦꯗꯥꯔꯤ ꯂꯧꯔꯒ ꯃꯍꯥꯛ ꯑꯁꯤꯕꯨ ꯊꯥꯗꯣꯛꯈꯤꯕꯅꯦꯕ꯫ ꯆꯠꯍꯟꯈ꯭ꯔꯦ꯫ ꯆꯠꯍꯟꯈ꯭ꯔꯕ ꯃꯇꯨꯡꯁꯤꯗ ꯏꯔꯥꯏ ꯅꯨꯃꯤꯠ ꯌꯧꯔꯛꯑꯦ꯫ ꯅꯃꯥꯖ ꯁꯣꯜꯂꯕ ꯃꯇꯨꯡꯁꯤꯗ ꯀꯥꯖꯤꯁꯤꯅ ꯍꯥꯏꯔꯤꯕ ꯅꯧꯖꯋꯥꯟ ꯑꯗꯨ ꯀꯧꯔꯛꯑꯣꯅ ꯀꯧꯍꯟꯕ ꯃꯇꯝꯁꯤꯗ ꯖꯦꯜꯗ ꯂꯩꯔꯝꯗ꯭ꯔꯦ꯫ ꯀꯥꯖꯤꯁꯤꯅ ꯖꯦꯂꯔꯁꯤ ꯀꯧꯔꯒ ꯍꯪꯉꯦ, "ꯍꯥꯏꯔꯤꯕ ꯅꯧꯖꯋꯥꯟꯁꯤ ꯀꯗꯥꯏꯗ ꯆꯠꯈ꯭ꯔꯕꯅꯣ? ꯅꯪꯒꯤ ꯖꯨꯝꯃꯦꯗꯥꯔꯤꯗ ꯊꯝꯕꯅꯤ꯫" ꯖꯦꯂꯔꯁꯤꯅ ꯍꯥꯏꯔꯤꯕꯁꯤ, "ꯇꯁꯦꯡꯅꯃꯛꯀꯤ ꯍꯥꯏꯔꯤꯕ ꯅꯧꯖꯋꯥꯟ ꯑꯁꯤ ꯃꯨꯁꯜꯃꯥꯟꯅꯤ, ꯑꯩꯉꯣꯟꯗ ꯋꯥꯗꯥ ꯇꯧꯔꯝꯕꯅꯤ, ꯖꯨꯃꯥꯒꯤ ꯅꯨꯃꯤꯠ ꯅꯃꯥꯖ ꯑꯗꯥ ꯇꯧꯗ꯭ꯔꯤꯉꯩ ꯃꯃꯥꯡ ꯃꯃꯥꯡꯗ ꯑꯩ ꯂꯥꯛꯆꯒꯦ ꯍꯥꯏꯅ꯫ ꯑꯗꯨꯕꯨ ꯑꯩꯒꯤ ꯖꯨꯝꯃꯦꯗꯥꯔꯤꯗ ꯃꯍꯥꯛ ꯑꯁꯤ ꯊꯥꯗꯣꯛꯈꯤꯕꯅꯤ, ꯑꯗꯨꯕꯨ ꯍꯧꯖꯤꯛ ꯐꯥꯎꯕ ꯂꯥꯛꯇ꯭ꯔꯤ" ꯁꯤꯅꯦꯕ ꯍꯥꯏꯔꯤꯕꯁꯤ꯫ "ꯑꯗꯨꯒꯨꯝꯂꯕ ꯃꯤꯍꯥꯠꯄ ꯃꯔꯥꯜ ꯂꯩꯕ ꯃꯤꯁꯛ ꯑꯃꯕꯨ ꯅꯪꯅ ꯊꯥꯗꯣꯛꯈꯤꯕꯅꯤꯅ ꯁꯤ ꯅꯪꯒꯤ ꯅꯁꯥꯒꯤ ꯅꯔꯥꯜꯅꯤ꯫ ꯍꯥꯏꯔꯤꯕ ꯃꯤꯁꯛ ꯑꯁꯤ ꯑꯔꯣꯏꯕ ꯐꯦꯁꯂꯥ ꯇꯥꯗ꯭ꯔꯤ ꯐꯥꯎꯒꯤ ꯃꯃꯥꯡꯗ ꯂꯥꯛꯇ꯭ꯔꯕ, ꯑꯗꯨ ꯑꯣꯏꯇꯥꯔꯒꯗꯤ ꯃꯥꯒꯤ ꯕꯗꯂꯥꯗ ꯅꯪ ꯑꯣꯏꯅ ꯀꯇꯜ ꯇꯧꯒꯗꯕꯅꯤ" ꯁꯤꯅꯦꯕ ꯍꯥꯏꯔꯤꯕꯁꯤ꯫ ꯁꯤ ꯍꯥꯏꯔꯛꯄ ꯃꯇꯝꯁꯤꯗ ꯑꯉꯥꯡꯒꯤ ꯃꯃꯥ ꯃꯄꯥꯁꯤꯁꯨ ꯏꯁꯥꯏ, ꯉꯁꯥꯏꯒꯤ ꯖꯦꯂꯔ ꯑꯣꯏꯔꯤꯕ ꯃꯤꯁꯛꯁꯤꯁꯨ ꯏꯁꯥꯏꯅꯦꯕ꯫ ꯃꯃꯥ ꯃꯄꯥꯁꯤꯅ ꯈꯜꯂꯦꯕ, ꯑꯉꯥꯡꯁꯨ ꯑꯩꯈꯣꯏꯒꯤ ꯁꯤꯕ, ꯑꯗꯨꯒ ꯖꯦꯂꯔꯁꯤꯁꯨ ꯑꯩꯈꯣꯏꯒꯤ ꯏꯁꯥꯏ, ꯈ꯭ꯔꯤꯁꯇꯦꯟ ꯑꯩꯈꯣꯏ ꯃꯁꯦꯟ, ꯃꯥꯁꯨ ꯁꯤꯕ ꯇꯥꯔꯕ, ꯁꯤꯅꯦꯕ ꯈꯜꯂꯒ ꯂꯩꯔꯤꯕꯁꯤ꯫ ꯑꯔꯣꯏꯕ ꯐꯦꯁꯂꯥ ꯇꯥꯈ꯭ꯔꯦ꯫ ꯍꯥꯏꯔꯤꯕ ꯖꯦꯂꯔ ꯑꯁꯤ ꯀꯇꯜ ꯇꯧꯕꯒꯤ ꯃꯇꯝ ꯌꯧꯔꯛꯑꯦ꯫ ꯀꯇꯜ ꯇꯧꯅꯉꯥꯏꯒꯤ ꯇꯧꯕ ꯃꯇꯝꯁꯤꯗ ꯃꯤꯁꯛ ꯑꯃꯅ ꯆꯪꯂꯛꯑꯒ ꯍꯥꯏꯔꯤꯕꯁꯤ, "ꯑꯦ ꯀꯥꯖꯤ ꯁꯥꯍꯕ, ꯉꯥꯏꯕꯤꯈꯣ, ꯌꯥꯝꯅ ꯊꯥꯞꯅ ꯑꯗꯨꯒꯨꯝꯂꯕ ꯃꯤꯁꯛ ꯑꯃ ꯆꯦꯜꯂꯛꯄ ꯎꯏ, ꯍꯥꯏꯔꯤꯕ ꯅꯧꯖꯋꯥꯟꯗꯨ ꯃꯥꯜꯂꯤ" ꯁꯤꯅꯦꯕ꯫ ꯃꯈꯣꯏꯁꯤꯡꯁꯤ ꯂꯣꯏꯅꯃꯛ ꯉꯥꯏꯍꯥꯛꯇꯪ ꯉꯥꯏꯔꯦ꯫ ꯉꯥꯏꯕ ꯃꯇꯝꯗ ꯉꯁꯥꯏꯒꯤ ꯅꯧꯖꯋꯥꯟ ꯑꯁꯤ ꯆꯦꯜꯂꯛꯄ ꯑꯣꯏꯔꯝꯃꯦ꯫ ꯃꯁꯥꯁꯦ ꯍꯨꯃꯥꯡꯅ ꯄꯨꯝꯂꯨꯞ ꯂꯨꯞꯄꯒꯅꯦꯕ ꯆꯦꯜꯂꯛꯏꯕꯁꯤ꯫ ꯑꯗꯨꯒ ꯑꯍꯥꯟꯕ ꯃꯥꯅ ꯃꯍꯥꯛꯀꯤ ꯖꯦꯂꯔꯁꯤꯗꯅꯦꯕ ꯃꯥꯐꯤ ꯃꯪꯒꯥꯏꯔꯤꯕꯁꯤ, ꯀꯣꯛꯄꯤꯌꯣꯅ ꯍꯥꯏꯖꯔꯤꯕꯁꯤ꯫ ꯑꯦ ꯖꯦꯂꯔ ꯁꯥꯕ, ꯇꯁꯦꯡꯅꯃꯛꯀꯤ ꯑꯩ ꯃꯇꯝ ꯆꯥꯅ ꯌꯧꯔꯛꯀꯗꯕꯅꯤ, ꯑꯗꯨꯕꯨ ꯑꯩꯅ ꯂꯥꯛꯄ ꯃꯇꯝꯁꯤꯗ ꯇꯨꯔꯦꯟ ꯑꯆꯧꯕ ꯑꯃ ꯂꯩꯕ, ꯍꯥꯏꯔꯤꯕ ꯇꯨꯔꯦꯟ ꯑꯁꯤ ꯂꯥꯟꯗꯕ ꯌꯥꯗ꯭ꯔꯕ, ꯇꯨꯔꯦꯟꯒꯤ ꯏꯊꯛꯁꯤꯁꯨ ꯌꯥꯝꯅ ꯀꯟꯅ ꯂꯩꯔꯝꯕ, ꯑꯗꯨꯅ ꯇꯨꯔꯦꯟꯁꯤ ꯂꯥꯟꯅꯉꯥꯏꯒꯤ ꯍꯤꯁꯨ ꯑꯩꯉꯣꯟꯗ ꯐꯪꯈꯤꯗꯕ, ꯑꯗꯨꯅꯅꯤ ꯊꯦꯡꯈ꯭ꯔꯤꯕꯁꯤ꯫ ꯑꯩ ꯊꯦꯡꯈꯤꯕꯒꯤ ꯃꯇꯝ ꯆꯥꯅ ꯌꯧꯔꯛꯇꯕꯒꯤꯗꯃꯛꯇ ꯅꯍꯥꯛ ꯑꯩꯕꯨ ꯃꯥꯐ ꯇꯧꯕꯤꯌꯨ ꯁꯤꯅꯦꯕ ꯉꯁꯥꯏꯒꯤ ꯅꯧꯖꯋꯥꯟꯁꯤꯅ ꯖꯦꯂꯔꯁꯤꯗ ꯍꯥꯏꯔꯤꯕꯁꯤ꯫ ꯅꯧꯖꯋꯥꯟꯁꯤꯒꯤ ꯏꯃꯥꯟꯗꯥꯔꯤ, ꯃꯍꯥꯛꯀꯤ ꯋꯥꯗꯥꯁꯤ ꯄꯛꯀꯥ ꯑꯣꯏꯕꯁꯤ ꯍꯥꯏꯔꯤꯕ ꯑꯉꯥꯡꯒꯤ ꯃꯃꯥ ꯃꯄꯥꯁꯤꯅ ꯎꯕ ꯃꯇꯝꯁꯤꯗ ꯃꯃꯥ ꯃꯄꯥꯁꯤꯅ ꯍꯥꯏꯔꯤꯕꯁꯤ, "ꯑꯦ ꯀꯥꯖꯤ ꯁꯥꯕ, ꯅꯍꯥꯛꯅ ꯐꯦꯁꯂꯥ ꯇꯥꯕꯗꯤ ꯑꯉꯥꯡꯁꯤꯒꯤ ꯕꯗꯂꯥꯗ ꯍꯥꯏꯔꯤꯕ ꯅꯧꯖꯋꯥꯟꯁꯤꯕꯨ ꯀꯇꯜ ꯇꯧꯕ ꯍꯥꯏꯅ ꯐꯦꯁꯂꯥ ꯇꯥꯈ꯭ꯔꯦ꯫ ꯑꯗꯨꯕꯨ ꯑꯩꯈꯣꯏꯒꯤ ꯃꯥꯏꯀꯩꯗꯒꯤ ꯐꯦꯁꯂꯥ ꯑꯃꯈꯛꯇꯪꯁꯨ ꯅꯍꯥꯛꯅ ꯇꯥꯕꯤꯌꯨ" ꯁꯤꯅꯦꯕ꯫ ꯀꯔꯤꯅꯣ ꯍꯥꯏꯕ ꯃꯇꯝꯁꯤꯗ ꯑꯉꯥꯡꯁꯤꯒꯤ, ꯁꯤꯈ꯭ꯔꯤꯕ ꯑꯉꯥꯡꯁꯤꯒꯤ ꯃꯃꯥ ꯃꯄꯥꯁꯤꯅ ꯍꯥꯏꯔꯤꯕꯁꯤ, ꯇꯁꯦꯡꯅꯃꯛꯀꯤ ꯑꯁꯤꯒꯨꯝꯂꯕ ꯅꯧꯖꯋꯥꯟ, ꯌꯥꯝꯅ ꯏꯃꯥꯟ ꯂꯩꯕ ꯅꯧꯖꯋꯥꯟ ꯑꯩꯈꯣꯏꯒꯤ ꯏꯄꯨꯟꯁꯤꯗ ꯀꯩꯗꯧꯅꯨꯡꯗ ꯎꯗ꯭ꯔꯤ꯫ ꯃꯥꯒꯤ ꯏꯃꯥꯟꯗꯥꯔꯤꯁꯤꯅ ꯑꯩꯈꯣꯏꯒꯤ ꯊꯃꯣꯏ ꯑꯁꯤꯕꯨ ꯑꯄꯦꯟꯕ ꯑꯣꯏꯔꯦ꯫ ꯑꯗꯨꯅ ꯃꯍꯥꯛ ꯑꯁꯤꯕꯨ ꯃꯥꯐ ꯇꯧꯕꯤꯔꯦ꯫ ꯑꯉꯥꯡꯁꯤꯒꯤ ꯕꯗꯂꯥꯗ ꯃꯍꯥꯛꯄꯨ ꯍꯥꯠꯄꯤꯔꯅꯨ, ꯑꯩꯈꯣꯏꯅ ꯃꯥꯐ ꯇꯧꯕꯤꯔꯦ ꯁꯤꯅꯦꯕ ꯍꯥꯏꯔꯤꯕꯁꯤ꯫ ꯁꯤꯇ ꯅꯠꯇꯅ ꯂꯩꯔꯤꯕ ꯃꯦꯐꯤꯜ ꯃꯌꯥꯝꯁꯤꯡꯒꯤ ꯃꯅꯨꯡꯗ ꯑꯉꯥꯡꯁꯤꯒꯤ ꯃꯃꯥ ꯃꯄꯥ ꯑꯩꯈꯣꯏ ꯑꯅꯤꯃꯛ ꯀꯂꯤꯃꯥ ꯁꯣꯜꯂꯤꯕꯁꯤꯅꯤ, "ꯑꯁꯍꯗꯨ ꯑꯜꯂꯥ ꯏꯂꯥꯍ ꯏꯜꯂꯜꯂꯥꯍꯨ ꯋ ꯑꯁꯍꯗꯨ ꯑꯟꯅ ꯃꯨꯍꯝꯃꯗꯟ ꯑꯕꯗꯨꯍꯨ ꯋ ꯔꯁꯨꯂꯨ", ꯀꯂꯤꯃꯥ ꯁꯣꯜꯂꯒ ꯃꯨꯁꯜꯃꯥꯟ ꯑꯣꯏꯈꯤꯑꯕ꯫ ꯇꯁꯦꯡꯅꯃꯛꯀꯤ ꯁꯤꯗ ꯑꯩꯈꯣꯏꯅ ꯈꯪꯒꯗꯧꯔꯤꯕꯁꯤ ꯀꯔꯤꯅꯣ ꯍꯥꯏꯕ ꯃꯇꯝꯁꯤꯗ, ꯉꯁꯥꯏꯒꯤ ꯅꯧꯖꯋꯥꯟꯁꯤꯒꯤ ꯏꯃꯥꯟꯗꯥꯔꯤꯁꯤ, ꯁꯤꯒꯤ ꯃꯔꯝꯗꯒꯤ ꯑꯜꯂꯥꯍ ꯇꯥꯂꯥꯅ ꯍꯥꯏꯔꯤꯕ ꯑꯉꯥꯡꯁꯤꯒꯤ ꯃꯃꯥ ꯃꯄꯥꯁꯤꯁꯨ ꯃꯨꯁꯜꯃꯥꯟ ꯑꯣꯜꯍꯟꯕꯤꯈ꯭ꯔꯦ꯫ ꯑꯗꯨꯒ ꯃꯥꯒꯤ ꯏꯃꯥꯟꯗꯥꯔꯤꯗꯨꯒꯤ ꯕꯔꯀꯠꯇꯒꯤ ꯑꯜꯂꯥꯍ ꯇꯥꯂꯥꯅ ꯃꯥꯒꯤ ꯊꯋꯥꯏꯗꯨꯁꯨ ꯀꯟꯕꯤꯈꯤꯑꯕ, ꯃꯨꯍꯇꯔꯝ ꯗꯣꯁꯇꯣ꯫ ꯑꯗꯨꯅ ꯑꯁꯤꯒꯨꯝꯂꯕ ꯏꯃꯥꯟꯗꯥꯔꯤ ꯂꯩꯕ ꯅꯧꯖꯋꯥꯟ ꯍꯥꯏꯕꯁꯦ ꯁꯤꯒꯤ ꯃꯇꯝꯁꯤꯗ ꯑꯩꯈꯣꯏ ꯅꯈꯣꯏꯒꯤ ꯃꯔꯛꯇ ꯌꯥꯝꯅ ꯂꯨꯅ ꯊꯣꯛꯑꯅꯦꯕ꯫ ꯑꯁꯤꯒꯨꯝꯂꯕ ꯏꯃꯥꯟꯗꯥꯔꯤꯁꯤ ꯍꯧꯖꯤꯛꯁꯨ ꯑꯩꯈꯣꯏꯗ ꯌꯥꯎꯕ ꯇꯥꯔꯕ, ꯑꯗꯨ ꯑꯣꯏꯇꯥꯔꯒꯗꯤ ꯑꯩꯈꯣꯏ ꯃꯐꯝ ꯈꯨꯗꯤꯡꯃꯛꯇ ꯃꯥꯏ ꯄꯥꯛꯀꯅꯦꯕ꯫ ꯑꯩꯈꯣꯏꯅ ꯆꯠ ꯆꯠꯄ ꯃꯐꯝ ꯈꯨꯗꯤꯡꯃꯛꯇ ꯃꯤꯁꯤꯡꯁꯤꯅ ꯑꯩꯈꯣꯏꯕꯨ ꯁꯂꯥꯝ ꯇꯧꯒꯅꯦꯕ, ꯑꯩꯈꯣꯏꯕꯨ ꯋꯥꯡꯅ ꯊꯝꯕꯤꯒꯅꯦꯕ꯫ ꯑꯁꯤꯒꯨꯝꯂꯕ ꯑꯈꯂꯥꯛ ꯑꯁꯤ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯅ ꯎꯝꯃꯠ ꯈꯨꯗꯤꯡꯃꯛꯇꯅꯦꯕ ꯇꯝꯕꯤꯔꯤꯕꯁꯦ꯫ ꯑꯁꯤꯒꯨꯝꯂꯕ ꯑꯈ꯭ꯂꯥꯛ ꯑꯁꯤ ꯇꯝꯃꯝꯃꯒ ꯅꯕꯤꯁꯤ ꯗꯨꯅꯤꯌꯥꯗꯒꯤ ꯆꯠꯈ꯭ꯔꯕꯅꯦꯕ꯫ ꯑꯁꯤꯒꯨꯝꯂꯕ ꯐꯖ ꯐꯖꯈ꯭ꯔꯕ ꯑꯈ꯭ꯂꯥꯛ ꯀꯌꯥ ꯁꯤꯒꯤ ꯗꯨꯅꯤꯌꯥꯁꯤꯗꯁꯨ ꯂꯩꯇꯕ ꯅꯠꯇꯦꯕ꯫ ꯗꯨꯅꯤꯌꯥꯁꯤꯗ ꯑꯁꯤꯒꯨꯝꯂꯕ ꯋꯥꯂꯤ ꯀꯌꯥ ꯂꯩꯔꯤꯕꯅꯦꯕ꯫ ꯃꯈꯣꯏꯒꯤ ꯕꯔꯀꯠꯇꯒꯤ ꯗꯨꯅꯤꯌꯥꯁꯤ ꯆꯦꯟ, ꯁꯨꯀꯨꯟ ꯑꯃꯁꯨꯡ ꯁꯥꯟꯇꯤꯒꯤ ꯁꯥꯠꯇꯅꯦꯕ ꯂꯩꯔꯤꯕꯁꯦ꯫ ꯀꯔꯤꯒꯨꯝꯕ ꯃꯈꯣꯏꯁꯤꯡꯁꯤꯕꯨ ꯂꯩꯔꯝꯗꯕ ꯇꯥꯔꯕ, ꯑꯩꯈꯣꯏꯒꯨꯝꯕ ꯒꯨꯅꯥꯒꯥꯔꯁꯤꯗ ꯉꯥꯏꯕ ꯇꯥꯔꯕ, ꯑꯗꯨ ꯑꯣꯏꯇꯥꯔꯒꯗꯤ ꯗꯨꯅꯤꯌꯥꯁꯦ ꯑꯜꯂꯥꯍ ꯇꯥꯂꯥꯅ ꯊꯨꯞꯆꯟꯈ꯭ꯔꯒꯅꯦꯕ꯫ ꯀꯌꯥꯃꯠ ꯏꯀꯨꯏ ꯀꯨꯏꯗꯅ ꯂꯥꯛꯑꯗꯕꯅꯦ꯫ ꯑꯗꯨꯅ ꯇꯁꯦꯡꯅꯃꯛꯀꯤ ꯑꯣꯏꯅ ꯌꯥꯔꯤꯕ ꯃꯈꯩꯗꯤ ꯑꯩꯈꯣꯏ ꯄꯨꯝꯅꯃꯛꯄꯨꯁꯨ ꯅꯕꯤꯅ ꯑꯩꯈꯣꯏꯗ ꯇꯥꯛꯂꯝꯂꯤꯕ ꯑꯈ꯭ꯂꯥꯛꯇꯣ ꯑꯗꯨꯒꯤꯗꯣ ꯑꯩꯈꯣꯏꯒꯤ ꯃꯅꯨꯡꯗ ꯌꯥꯎꯍꯟꯅꯉꯥꯏꯒꯤ, ꯍꯥꯞꯆꯟꯅꯉꯥꯏꯒꯤ ꯍꯣꯠꯅꯒꯗꯕꯅꯦꯕ꯫ ꯉꯝꯃꯤꯕ ꯃꯈꯩꯗꯤ ꯅꯕꯤꯅ ꯑꯩꯈꯣꯏꯗ ꯁꯤꯟꯅꯔꯝꯂꯤꯕ ꯏꯃꯥꯟꯗꯥꯔꯤꯗꯣ ꯑꯩꯈꯣꯏꯒꯤ ꯄꯨꯟꯁꯤꯗꯁꯨ ꯍꯥꯞꯆꯟꯅꯉꯥꯏꯒꯤ ꯍꯣꯠꯅꯒꯗꯕꯅꯦ꯫ ꯑꯜꯂꯥꯍ ꯇꯥꯂꯥꯅ ꯑꯩꯈꯣꯏ ꯄꯨꯝꯅꯃꯛꯄꯨꯁꯨ ꯅꯧꯖꯋꯥꯟꯗꯨꯗ ꯆꯦꯜꯂꯤꯕ ꯑꯈ꯭ꯂꯥꯛ, ꯑꯗꯨꯒꯨꯝꯕ ꯑꯈ꯭ꯂꯥꯛ ꯆꯦꯜꯍꯟꯕꯤꯕ ꯑꯣꯏꯁꯅꯨ꯫ وآخر دعوانا أن الحمد لله رب العالمين.